ꯕꯤꯁꯅꯨꯄꯨꯔꯒꯤ CDO, ꯀꯨꯝꯕꯤ ꯄꯨꯂꯤꯁ ꯁ꯭ꯇꯦꯁꯟꯒꯤ OC ꯑꯃꯗꯤ ꯃꯍꯥ ꯔꯦꯖꯤꯃꯦꯟꯠꯀꯤ ꯄꯔꯁꯣꯅꯦꯜꯅ ꯋꯥꯉꯨ ꯅꯧꯗꯥꯈꯣꯡ ꯃꯩꯆꯥꯛꯄꯤꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯂꯦ ꯍꯥꯏꯔꯤ꯫ ꯉꯁꯤ ꯑꯌꯨꯛꯀꯤ ꯄꯨꯡ 5ꯒ ꯃꯤꯅꯤꯠ 15ꯗꯒꯤꯅ 9 ꯃꯤꯅꯤꯠ 45 ꯐꯥꯎꯕ ꯑꯄꯨꯟꯕ ꯐꯣꯔꯁꯁꯤꯡꯅ ꯊꯤꯕ ꯍꯨꯝꯕꯒꯤ ꯊꯕꯛ ꯆꯠꯊꯕꯗ ꯂꯣꯠꯇꯨꯅ ꯊꯝꯂꯝꯕ ꯈꯨꯠꯁꯨ ꯈꯨꯠꯂꯥꯏꯁꯤꯡ ꯑꯗꯨ ꯐꯥꯒꯠꯄ ꯉꯝꯈꯤꯕꯅꯤ ꯍꯥꯏꯔꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ 9mm CMG registration number 5132 ꯑꯃ, 9mm CMG empty magazine ꯑꯃ, 9mm pistol registration number 53001 US made ꯑꯃ, 9mm pistol magazine ꯑꯃ, 9 live round, country made pistol ꯑꯃ, number 36 hand grenade ꯑꯅꯤ, 2 inch mortar HE bomb ꯑꯃ, 7.62 mm AK-47 live round 12, 2 inch mortar ILL bomb ꯑꯃ, 7.62 mm SLR live round 10ꯅꯤ ꯍꯥꯏꯔꯤ꯫ ꯕꯤꯁꯅꯨꯄꯨꯔꯒꯤ CDO, ꯀꯨꯝꯕꯤ ꯄꯨꯂꯤꯁ ꯁ꯭ꯇꯦꯁꯟꯒꯤ OC ꯑꯃꯗꯤ ꯃꯍꯥ ꯔꯦꯖꯤꯃꯦꯟꯠꯀꯤ ꯄꯔꯁꯣꯅꯦꯜ ꯑꯅꯤꯅ ꯋꯥꯉꯨ ꯅꯧꯗꯥꯈꯣꯡ ꯃꯩꯆꯥꯛꯄꯤꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯂꯦ ꯍꯥꯏꯔꯤ꯫ ꯉꯁꯤ ꯑꯌꯨꯛꯀꯤ ꯄꯨꯡ 5ꯒ ꯃꯤꯅꯤꯠ 15ꯗꯒꯤꯅ 9 ꯃꯤꯅꯤꯠ 45 ꯐꯥꯎꯕ ꯑꯄꯨꯟꯕ ꯐꯣꯔꯁꯁꯤꯡꯅ ꯊꯤꯕ ꯍꯨꯝꯕꯒꯤ ꯊꯕꯛ ꯆꯠꯊꯕꯗ ꯂꯣꯠꯇꯨꯅ ꯊꯝꯂꯝꯕ ꯈꯨꯠꯁꯨ ꯈꯨꯠꯂꯥꯏꯁꯤꯡ ꯑꯗꯨ ꯐꯥꯒꯠꯄ ꯉꯝꯈꯤꯕꯅꯤ ꯍꯥꯏꯔꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ 9mm CMG registration number 5132 ꯑꯃ, 9mm CMG empty magazine ꯑꯃ, 9mm pistol registration number 53001 US made ꯑꯃ, 9mm pistol magazine ꯑꯃ, 9 live round, country made pistol ꯑꯃ, number 36 hand grenade ꯑꯅꯤ, 2 inch mortar HE bomb ꯑꯃ, 7.62 mm AK-47 live round 12, 2 inch mortar ILL bomb ꯑꯃ, 7.62 mm SLR live round 10ꯅꯤ ꯍꯥꯏꯔꯤ꯫